"ꯍꯩꯃꯥ, ꯏꯃꯥꯒꯤ ꯕꯦꯝꯃ, ꯏꯆꯥꯕꯨ ꯀꯩꯗꯧꯔꯒꯦ? ꯀꯩꯒꯤ ꯀꯞꯄꯤꯅꯣ?" "ꯏꯃꯥ, ꯑꯩ ꯃꯐꯝꯁꯤꯗ ꯂꯩꯕ ꯌꯥꯝꯅ ꯋꯥꯔꯦ꯫ ꯑꯩꯕꯨ ꯂꯧꯕ ꯂꯥꯛꯑꯣ, ꯅꯠꯇ꯭ꯔꯗꯤ ꯅꯆꯥꯒꯤ ꯄꯨꯟꯁꯤ ꯑꯁꯦ ꯁꯣꯏꯗꯅ ꯃꯥꯡꯈ꯭ꯔꯅꯤꯌꯦ꯫" "ꯀꯩꯅꯣ ꯏꯆꯥꯅ ꯍꯥꯏꯔꯤꯕ ꯃꯌꯥꯝꯁꯤꯕꯣ? ꯏꯆꯥꯕꯨ ꯀꯅꯥꯅ ꯀꯩꯗꯧꯔꯕꯒꯦ?" "ꯏꯃꯥ, ꯑꯩ ꯍꯧꯖꯤꯛꯇꯗ ꯒ꯭ꯌꯥꯟ ꯇꯥꯔꯛꯑꯦ꯫ ꯏꯁꯥꯒꯤ ꯏꯔꯝꯗꯝꯒꯤ ꯅꯨꯄꯥꯗ ꯂꯩꯖꯔꯝꯂꯕꯗꯤ ꯅꯆꯥꯅ ꯋꯥꯔꯤꯕꯁꯦ ꯋꯥꯔꯝꯂꯣꯏꯀꯣ꯫ ꯃꯩꯇꯩ ꯅꯠꯇ꯭ꯔꯕꯁꯨ ꯆꯤꯡꯃꯤꯗ ꯑꯣꯏꯅ ꯂꯩꯖꯔꯝꯂꯕꯁꯨ ꯐꯗꯧꯅꯤ ꯈꯜꯂꯛꯑꯦ꯫ ꯂꯝ ꯂꯥꯞꯅ ꯖꯥꯇꯤ ꯃꯥꯟꯅꯗꯕꯗ ꯌꯨꯝ ꯄꯥꯜꯂꯨꯕꯁꯦ ꯌꯥꯝ ꯋꯥꯏꯌꯦ ꯏꯃꯥ꯫" ꯔꯣꯁꯅꯤꯁꯨ ꯃꯆꯥꯒꯤ ꯋꯥꯍꯩꯗꯨꯗ ꯀꯞꯆꯔꯝꯃꯤ꯫ ꯔꯣꯖꯔꯅ ꯃꯃꯥꯗꯒꯤ ꯐꯣꯟꯗꯨ ꯇꯥꯛ ꯃꯨꯜꯂꯒ, "ꯆꯦꯆꯧ, ꯀꯩꯗꯧꯔꯒꯦ?" "ꯆꯤꯆꯦꯒꯤ ꯇꯣꯝꯕ, ꯑꯩ ꯌꯥꯝꯅ ꯋꯥꯔꯦ꯫ ꯃꯤꯔꯝꯁꯤꯗ ꯀꯅꯥꯁꯨ ꯂꯩꯖꯗꯕ ꯄꯤꯗꯠ ꯄꯥꯗꯠꯄ ꯍꯥꯏꯕꯗꯣ ꯑꯣꯏꯔꯦ꯫ ꯃꯈꯣꯏꯅ ꯑꯩꯕꯨ ꯂꯥꯈ 15 ꯄꯤꯔꯛꯄꯗꯨ ꯂꯣꯏꯔꯦ, ꯆꯠꯈ꯭ꯔꯣ ꯇꯠꯇꯅ ꯍꯥꯏꯔꯦ꯫ ꯃꯈꯥ ꯇꯥꯅ ꯂꯩꯅꯤꯡꯂꯕꯗꯤ ꯌꯨꯝꯗꯒꯤ ꯂꯥꯈ 20 ꯑꯃꯨꯛ ꯂꯧꯔꯛꯎ ꯍꯥꯏ꯫ ꯑꯩꯅ ꯉꯝꯂꯣꯏ ꯍꯥꯏꯔꯨꯕꯒꯤ ꯅꯕꯥꯏꯅ ꯑꯩꯕꯨ ꯏꯁꯤꯡ ꯍꯩꯖꯤꯜꯂꯒ ꯄꯦꯇꯤꯅ ꯀꯜꯂꯒ ꯑꯣꯠꯄꯤꯔꯦ꯫ ꯑꯩ ꯈꯥꯡꯕ ꯌꯥꯝ ꯋꯥꯔꯦ꯫" ꯔꯣꯖꯔ ꯅꯨꯡꯉꯥꯏꯇꯕ ꯐꯥꯎꯔꯝꯃꯤ, ꯑꯗꯨꯕꯨ ꯁꯥꯎꯔꯒ, "ꯅꯁꯥ ꯅꯁꯥꯅ ꯅꯨꯡꯁꯤꯅꯔꯒ ꯅꯌꯨꯝ ꯄꯥꯟꯖꯈꯤꯕ ꯅꯠꯇ꯭ꯔꯣ? ꯑꯩꯅ ꯅꯍꯥꯟꯋꯥꯏ ꯍꯥꯏꯕꯤꯗ꯭ꯔꯣ? ꯆꯦꯆꯧ, ꯑꯩꯗꯤ ꯄꯥꯝꯗꯦ, ꯅꯁꯥꯒꯤ ꯅꯔꯩꯕꯥꯛꯀꯤ ꯅꯨꯄꯥꯗ ꯄꯥꯜꯂꯣ ꯍꯥꯏꯕꯤꯗ꯭ꯔꯣ? ꯅꯣꯏꯅ ꯑꯉꯥꯡꯅꯤ ꯍꯥꯏꯗꯅ ꯇꯥꯕꯤꯈꯤꯗꯕꯅꯤ꯫ ꯍꯧꯖꯤꯛꯇꯤ ꯀꯩ ꯁꯥꯔꯦ? ꯏꯆꯦꯕꯨ ꯐꯨꯔꯁꯨ ꯆꯩꯔꯁꯨ ꯑꯩꯈꯣꯏꯅ ꯈꯨꯗꯛꯇ ꯂꯥꯛꯂꯒ ꯏꯆꯦꯕꯨ ꯀꯟꯕꯗꯤ ꯑꯣꯏꯊꯣꯛꯂꯔꯣꯏ꯫ ꯃꯃꯥ ꯐꯠꯇꯕꯤꯅ ꯄꯣꯛꯄ ꯃꯆꯥꯅꯕꯨ ꯀꯌꯥꯝ ꯐꯔꯨꯅꯤꯒꯦ? ꯇꯥꯃꯣꯁꯨ ꯃꯥꯡꯂꯦꯗꯅ, ꯅꯪꯁꯨ ꯃꯥꯡꯂꯦꯗꯅ, ꯑꯩꯁꯨ ꯃꯥꯡꯉꯦ꯫ ꯑꯐꯕ ꯃꯔꯨꯞ ꯇꯤꯟꯅꯕ ꯌꯥꯗ꯭ꯔꯕꯅꯤꯅ ꯒꯨꯂꯤ ꯆꯥꯕ, ꯌꯨ ꯊꯛꯄ, ꯆꯨꯔꯨꯞ ꯊꯛꯄ, ꯖꯨꯋꯥ ꯁꯥꯟꯅꯕ ꯃꯔꯨꯞ ꯉꯥꯛꯇ ꯄꯨꯜꯂꯦ꯫ ꯑꯗꯨꯅ ꯑꯩꯁꯨ ꯑꯦꯗꯤꯛ ꯆꯨꯔꯦ ꯉꯁꯤꯗꯤ꯫" ꯑꯗꯨ ꯍꯥꯏꯔꯒ ꯔꯣꯖꯔꯗꯨ ꯃꯃꯥꯗ ꯐꯣꯟꯗꯨ ꯄꯤꯔꯝꯂꯒ ꯕꯦꯒꯇꯨ ꯐꯥꯛꯏ꯫ ꯃꯃꯥꯅ, "ꯀꯩꯅꯣ ꯇꯣꯝꯕ? ꯍꯥ? ꯀꯩꯅꯣ?" "ꯄꯤꯔꯛꯑꯣ ꯄꯩꯁꯥ, ꯄꯤꯔꯛꯑꯣ ꯍꯥꯏꯁꯤꯅꯤ꯫" ꯔꯣꯖꯔ ꯕꯦꯒꯇꯨ ꯃꯨꯜꯂꯒ ꯃꯥꯒꯤ ꯗꯔꯀꯥꯔ ꯑꯣꯏꯕ ꯄꯩꯁꯥꯗꯨ ꯂꯧꯔꯒ ꯆꯠꯈꯤ꯫ ꯔꯥꯝꯁꯨ ꯀꯔꯤꯝꯇ ꯍꯥꯏꯗꯦ, ꯇꯨꯃꯤꯟꯅ ꯑꯗꯨꯝ ꯂꯩ꯫ ꯔꯣꯁꯅꯤ ꯁꯥꯎꯔꯒ ꯃꯄꯨꯔꯣꯏꯕꯗ ꯑꯣꯟꯁꯤꯜꯂꯛꯏ꯫ "ꯃꯣꯏꯕꯥ, ꯅꯆꯥ ꯋꯥꯔꯛꯄ ꯉꯝꯗ꯭ꯔꯕꯣ? ꯁꯣꯝꯗꯅ ꯄꯩꯁꯥꯁꯦ ꯈꯔ ꯋꯥꯠꯂꯤꯅ ꯃꯊꯥ ꯁꯥꯔꯤ꯫" ꯑꯗꯨ ꯍꯥꯏꯔꯒ ꯐꯣꯟꯗꯣ ꯑꯃꯨꯛ ꯄꯥꯏꯔꯝꯃꯤ꯫ ꯔꯣꯁꯅꯤ ꯀꯞꯅ ꯀꯞꯅ, "ꯏꯃꯥꯒꯤ ꯏꯕꯦꯝꯃ, ꯏꯃꯥ ꯇꯤꯀꯦꯠ ꯀꯛꯂꯒ ꯊꯥꯔꯛꯂꯒꯦ꯫ ꯑꯔꯩꯕ ꯀꯩ ꯀꯩꯅꯣ ꯌꯣꯜꯂꯒ ꯑꯣꯏꯔꯁꯨ꯫ ꯑꯗꯨꯗ ꯏꯆꯥ ꯀꯨꯏꯅ ꯂꯩꯔꯅꯨ, ꯂꯥꯛꯅꯕ ꯇꯧꯔꯣ꯫" "ꯍꯣꯏ ꯏꯃꯥ, ꯑꯩ ꯀꯨꯏꯅ ꯂꯩꯕ ꯀꯤꯖꯔꯦ꯫" "ꯐꯔꯦ, ꯍꯟꯗꯛ ꯅꯣꯡ ꯅꯤꯅꯤꯁꯤꯗ ꯄꯩꯁꯥꯔꯥ ꯇꯤꯀꯦꯠꯂꯥ ꯊꯥꯔꯛꯂꯒꯦ꯫ ꯊꯣꯔꯛꯑꯣ, ꯏꯆꯥ ꯃꯥꯡꯕ ꯌꯥꯗꯦ꯫" "ꯏꯃꯥ, ꯊꯝꯃꯒꯦ, ꯔꯣꯍꯤꯠ ꯂꯥꯛꯑꯦ꯫" "ꯍꯣꯏ, ꯍꯣꯏ, ꯆꯦꯛꯁꯤꯟꯅ ꯂꯩꯌꯨꯀꯣ꯫" "ꯍꯣꯏ, ꯏꯃꯥ꯫" ꯐꯣꯟꯗꯨ ꯊꯝꯅꯈ꯭ꯔꯦ꯫ ꯔꯥꯝꯅ, "ꯅꯨꯡꯉꯥꯏꯔꯦ, ꯏꯆꯥ ꯄꯣꯛꯂꯨꯕꯒꯤ ꯃꯍꯩ ꯌꯥꯜꯂꯦ꯫ ꯃꯁꯤ ꯄꯨꯝꯅꯃꯛꯁꯦ ꯅꯪꯅ ꯊꯣꯛꯍꯟꯕ ꯉꯥꯛꯇꯅꯤ꯫" "ꯀꯔꯤꯅꯣ ꯃꯣꯏ ꯕꯥꯅ ꯍꯥꯏꯕꯤꯔꯤꯁꯤꯕꯣ? ꯐꯔꯒꯅ ꯅꯆꯥꯅꯤ ꯍꯥꯏꯒꯦ ꯍꯥꯏꯕ, ꯐꯠꯇ꯭ꯔꯒꯅ ꯑꯩꯉꯣꯟꯗ ꯂꯣꯏꯅ ꯇꯥꯏꯅꯕꯤꯕ꯫" "ꯇꯥꯏꯅꯗ꯭ꯔꯗꯤ ꯀꯩꯅꯣ? ꯂꯝ ꯀꯦꯠ ꯂꯝ ꯍꯥꯏꯕꯤ ꯅꯪ ꯐꯠꯇꯦ꯫ ꯅꯨꯄꯤ ꯑꯣꯏꯕꯤ, ꯃꯃꯥ ꯑꯣꯏꯕꯤ ꯅꯣꯏꯅ ꯐꯠꯇ꯭ꯔꯗꯤ ꯄꯨꯝꯅꯃꯛꯁꯦ ꯂꯩꯈꯥ ꯇꯥꯏ ꯍꯥꯏꯕꯁꯦ ꯅꯁꯥꯅ ꯈꯪꯗ꯭ꯔꯥ?" ꯔꯥꯝ ꯑꯗꯨ ꯍꯥꯏꯔꯝꯂꯒ ꯏꯃꯨꯡꯗ ꯆꯪꯈ꯭ꯔꯦ꯫ ꯔꯣꯁꯅꯤꯁꯨ ꯃꯆꯥꯁꯤꯡꯒꯤ ꯈꯜꯂꯨꯔꯒ ꯈꯥꯡꯕ ꯉꯝꯗ꯭ꯔꯗꯨꯅ ꯃꯥꯡꯒꯣꯜꯒꯤ ꯆꯧꯀ꯭ꯔꯤꯗꯨꯗ ꯐꯝꯂꯒ ꯀꯞꯂꯝꯃꯤ꯫ ꯔꯣꯖꯔꯁꯨ ꯃꯔꯨꯞ ꯈꯔꯅ ꯖꯨꯋꯥ ꯁꯥꯟꯅꯍꯧꯕ ꯃꯐꯝꯗꯨꯗ ꯑꯃꯨꯛ ꯂꯥꯛꯑꯝꯃꯤ꯫ ꯁꯣꯝꯗꯅ ꯖꯦꯀꯣꯕ ꯕꯦꯡꯛꯇꯒꯤ ꯑꯃꯨꯛ ꯃꯁꯥꯒꯤ ꯍꯣꯜꯁꯦꯜ ꯊꯥꯔꯤꯕ ꯗꯨꯀꯥꯟꯗꯨꯗ ꯑꯃꯨꯛ ꯂꯥꯛꯑꯝꯃꯤ꯫ "ꯏꯌꯥꯝꯕ, ꯄꯣꯠ ꯆꯩ ꯑꯣꯔꯗꯔ ꯇꯧꯅꯕ ꯂꯤꯁꯇꯨ ꯁꯦꯝꯂꯕ꯭ꯔꯥ?" "ꯑꯧ, ꯁꯦꯝꯃꯦ ꯏꯅꯥꯎ꯫" "ꯐꯔꯦ, ꯐꯔꯦ, ꯑꯩ ꯄꯨꯈ꯭ꯔꯒꯦ꯫" "ꯍꯣꯏ, ꯐꯅꯤ, ꯁꯤꯗ ꯂꯩꯖꯔꯦ꯫" "ꯑꯩ ꯍꯌꯦꯡ ꯂꯣꯏꯅ ꯆꯦꯟꯈ꯭ꯔꯒꯦ꯫ ꯂꯣꯠ ꯈꯔꯗꯤ ꯂꯥꯛꯑꯅꯤ꯫ ꯊꯥꯎꯅꯦ, ꯑꯂꯨꯅꯦ, ꯇꯤꯜꯍꯧꯅꯦ, ꯀꯩꯀꯥ ꯌꯥꯔꯤꯈꯩ ꯃꯌꯥꯝꯗꯒꯤ ꯈꯔ ꯇꯥꯔꯒ ꯂꯣꯏꯅ ꯊꯥꯗꯣꯛꯈꯣ꯫" "ꯍꯣꯏ, ꯏꯅꯥꯎ꯫" "ꯐꯔꯦ, ꯑꯗꯨꯗꯤ ꯑꯩꯁꯨ ꯌꯨꯝꯗ ꯃꯤꯁꯇ꯭ꯔꯤ ꯂꯩꯔꯤꯕꯅꯤꯅ ꯀꯨꯏꯅ ꯊꯥꯗꯣꯛꯄ ꯅꯨꯡꯉꯥꯏꯇꯦ, ꯌꯧꯈ꯭ꯔꯒꯦ꯫" "ꯐꯅꯤ, ꯐꯅꯤ꯫" ꯖꯦꯀꯣꯕ ꯕꯥꯏꯛꯇ ꯊꯧꯒꯦ ꯇꯧꯕꯒ ꯖꯁꯄꯔ ꯀꯣꯜ ꯇꯧꯔꯛꯏ꯫ "ꯖꯦꯁ, ꯀꯩꯗꯧꯔꯦ?" "ꯍꯣ, ꯏꯇꯩꯃꯅ ꯐꯣꯟ ꯅꯝꯕꯔ ꯍꯪꯉꯛꯄꯅꯤ, ꯑꯩꯁꯨ ꯄꯤꯔꯝꯃꯤ꯫" "ꯑꯗꯨꯏꯔꯣ ꯅꯪꯅ ꯐꯣꯟ ꯇꯧꯔꯛꯏꯁꯦ?" "ꯃꯥꯅꯦ꯫" "ꯌꯥꯔꯦ, ꯊꯝꯃꯣ ꯑꯗꯨꯗꯤ꯫" "ꯁꯥꯎꯅꯤꯡꯂꯤꯔꯣ?" "ꯁꯥꯎꯗꯦꯗ꯫" "ꯄꯥꯝꯗꯕꯒ ꯁꯥꯔꯗꯅ꯫" "ꯍꯣ, ꯄꯥꯝꯖꯗꯤꯌꯦ꯫" "ꯐꯔꯦ, ꯑꯗꯨꯗꯤ ꯑꯩ ꯅꯝꯕꯔ ꯑꯣꯏꯅ ꯄꯤꯔꯨꯈꯤꯒꯦ꯫" ꯍꯣꯏ, ꯀꯥꯔꯟ ꯆꯐꯨ, ꯅꯊꯧꯁꯤꯡꯗꯣ ꯁꯠ ꯁꯠ ꯂꯣꯏꯁꯤꯜꯂꯝꯂꯒ ꯂꯥꯛꯅꯕ ꯇꯧ꯫ ꯆꯥꯅ ꯊꯛꯅꯕꯗꯣ ꯊꯤꯜꯂꯛꯑꯣ꯫ ꯃꯤ ꯋꯥꯕꯅ ꯂꯣꯏꯔꯝꯃꯅꯤ꯫ ꯊꯝꯃꯦ꯫" ꯐꯣꯟ ꯊꯝꯅꯈ꯭ꯔꯦ꯫ ꯖꯦꯀꯣꯕꯁꯨ ꯃꯌꯨꯝꯂꯣꯝꯗ ꯍꯜꯂꯛꯏ꯫ ꯆꯥꯎꯍꯜꯅ ꯃꯌꯨꯝꯗꯨ ꯌꯦꯡꯁꯤꯟꯗꯨꯅ ꯂꯩꯔꯝꯃꯤ꯫ "ꯑꯇꯣꯝꯕ, ꯏꯆꯥ ꯍꯜꯂꯛꯂꯦꯗꯅ?" "ꯍꯣꯏ ꯀꯀꯥ, ꯑꯩ ꯃꯌꯥꯝꯒꯤ ꯆꯥ ꯁꯦꯝꯃꯛꯑꯒꯦ꯫ ꯖꯦꯁꯁꯨ ꯀꯩ ꯀꯩꯅꯣ ꯃꯌꯥꯝꯒꯤ ꯆꯥꯅꯕ ꯄꯨꯔꯛꯂꯅꯤ꯫" "ꯐꯔꯦ ꯐꯔꯦ, ꯑꯗꯨꯗꯤ ꯀꯀꯥ ꯑꯃꯨꯛ ꯌꯨꯝꯗ ꯍꯥꯏꯗꯣꯛꯈ꯭ꯔꯒꯦꯀꯣ꯫" "ꯀꯀꯥ, ꯆꯥ ꯊꯛꯈꯣꯗꯅ꯫" "ꯑꯩ ꯊꯛꯂꯔꯣꯏꯒꯦ, ꯊꯛꯇꯅꯗ ꯂꯩꯔꯗꯨꯕꯨ꯫" "ꯍꯣꯏ ꯀꯀꯥ꯫" "ꯍꯣꯏ, ꯑꯇꯣꯝꯕ, ꯍꯨꯏꯅꯥꯎ ꯃꯆꯥꯁꯤꯡꯁꯦ ꯀꯀꯥꯅ ꯁꯪꯒꯣꯝ ꯁꯦꯝꯂꯒ ꯄꯤꯊꯛꯂꯝꯂꯕꯅꯤ꯫" "ꯑꯧ ꯀꯀꯥ꯫" "ꯐꯔꯦ, ꯀꯀꯥ ꯑꯃꯨꯛ ꯆꯠꯂꯨꯈꯤꯒꯦ꯫" ꯆꯥꯎꯍꯜꯁꯨ ꯃꯌꯨꯝꯗ ꯍꯟꯈ꯭ꯔꯦ꯫ ꯉꯥꯏꯍꯥꯛ ꯂꯩꯔꯒ ꯖꯦꯁꯄꯔꯅ ꯆꯥꯅ ꯊꯛꯅꯕ ꯄꯨꯔꯛꯇꯨꯅ ꯃꯤꯁꯇ꯭ꯔꯤꯁꯤꯡꯗꯨ ꯄꯤꯖꯔꯝꯃꯤ꯫ ꯖꯦꯁꯄꯔꯅ ꯍꯥꯏꯔꯛꯏ, "ꯖꯦꯀꯣꯕ, ꯇꯣꯟ ꯐꯣꯟ ꯇꯧꯔꯛꯇ꯭ꯔꯣ?" "ꯃꯔꯝ ꯂꯩꯇꯅ ꯍꯦꯛꯇ ꯐꯣꯟ ꯇꯧꯔꯛꯄ ꯌꯥꯕ꯭ꯔꯣ?" "ꯀꯩꯅꯣꯝꯅꯤꯅ ꯁꯤꯗꯤ, ꯅꯨꯄꯤꯅ ꯅꯝꯕꯔ ꯂꯧꯍꯧꯔꯦ ꯀꯥꯏꯅ ꯃꯨꯛꯄꯤꯒ ꯇꯧꯋꯦ꯫" "ꯍꯣꯏ, ꯑꯗꯨꯏ ꯅꯠꯇꯦꯀꯣ, ꯊꯕꯛ ꯈꯨꯆꯤꯟꯁꯤꯗ ꯇꯟꯖꯥ ꯃꯦꯟꯖꯥ ꯈꯪꯗꯅ ꯃꯦꯂꯩ ꯂꯥꯡꯕ ꯌꯥꯕ ꯅꯠꯇꯦ꯫ ꯃꯇꯝꯁꯦ ꯑꯩꯗꯤ ꯌꯥꯝꯅ ꯄꯥꯝꯃꯨꯏ꯫ ꯑꯩꯉꯣꯟꯗꯒꯤ ꯃꯇꯝꯅ ꯍꯦꯟꯅ ꯂꯨꯝꯕ ꯌꯥꯔꯣꯏ꯫ ꯑꯩꯅ ꯃꯇꯝꯗꯒꯤ ꯂꯨꯝꯅ ꯆꯠꯀꯗꯕꯅꯤ꯫ ꯑꯩꯈꯣꯏ ꯃꯤꯑꯣꯏꯕꯅ ꯃꯇꯝꯕꯨ ꯉꯥꯏꯔꯤꯈꯩ ꯀꯩꯗꯧꯅꯨꯡꯗ ꯃꯇꯣꯝ ꯂꯣꯝꯅ ꯅꯨꯡꯉꯥꯏꯕ ꯑꯣꯏꯔꯣꯏ꯫ ꯄꯣꯊꯥꯕꯒꯤ ꯃꯇꯝ ꯍꯥꯏꯕ ꯑꯃꯃꯨꯛ ꯂꯥꯛꯈꯤꯅꯤ꯫ ꯌꯥꯔꯤꯉꯩꯗ ꯑꯩꯈꯣꯏꯅ ꯍꯧꯖꯤꯛ ꯅꯍꯥ ꯑꯣꯏꯔꯤꯉꯩꯗ, ꯏꯄꯥꯡꯒꯜ ꯀꯜꯂꯤꯉꯩꯗ ꯑꯔꯦꯝꯕꯗ ꯃꯇꯝ ꯃꯥꯡꯍꯜꯂꯣꯏꯗꯕꯅꯤ꯫" ꯖꯦꯁꯄꯔꯁꯨ ꯋꯥꯅ ꯍꯧꯔꯛꯄ ꯅꯨꯄꯥ ꯃꯆꯥꯅꯤ꯫ ꯖꯦꯀꯣꯕꯅ ꯍꯥꯏꯔꯤꯕꯗꯨꯁꯨ ꯃꯨꯟꯅ ꯇꯥꯔꯝꯃꯤ꯫ "ꯍꯣꯏ ꯚꯥꯏ, ꯆꯨꯝꯃꯦ, ꯑꯩꯁꯨ ꯈꯪꯉꯦ꯫ ꯑꯗ ꯄꯨꯟꯁꯤ ꯍꯥꯏꯕꯁꯤꯗꯤ ꯃꯈꯜ ꯃꯊꯦꯜꯅꯤ ꯍꯥꯏꯅꯔꯤꯕꯅꯤ꯫ ꯅꯨꯡꯉꯥꯏꯊꯣꯛꯄꯁꯨ ꯇꯝꯗꯧꯅꯤ꯫ ꯋꯥꯅ ꯍꯧꯔꯛꯏ ꯍꯥꯏꯗꯨꯅꯕꯨ ꯋꯥꯅ ꯁꯨꯝ ꯂꯩꯒꯗ꯭ꯔꯣ?" "ꯖꯦꯁ, ꯑꯋꯥꯕꯗꯣ ꯃꯥꯏꯊꯤꯕ ꯄꯤꯅꯕꯅꯦ ꯍꯧꯖꯤꯛ ꯑꯩꯅ ꯍꯣꯠꯅꯔꯤꯕ ꯃꯌꯥꯝꯁꯦ꯫ ꯑꯩꯅ ꯋꯥꯔꯛꯄꯅꯤꯅ ꯏꯆꯥ ꯏꯁꯨꯗꯗꯤ ꯋꯥꯍꯟꯅꯤꯡꯗꯦ꯫ ꯑꯗꯨꯕꯨ ꯑꯃꯨꯛꯇꯪ ꯄꯣꯛꯄ ꯃꯄꯣꯛꯅꯤꯅ ꯃꯈꯣꯏꯁꯨ ꯑꯋꯥ ꯑꯅꯥꯗꯤ ꯈꯪꯕ ꯑꯣꯏꯁꯅꯨ꯫ ꯋꯥꯗꯅ ꯅꯨꯡꯉꯥꯏꯕ ꯌꯥꯄꯣꯟꯇꯦ꯫ ꯏꯁꯥꯅ ꯍꯣꯠꯅꯖꯔꯤꯕꯗꯨꯒꯤ ꯃꯍꯩ ꯁꯣꯏꯗꯅ ꯌꯥꯟꯐꯝ ꯊꯣꯛꯏ꯫" ꯑꯁꯨꯝꯅ ꯑꯋꯥ ꯅꯨꯡꯉꯥꯏ ꯉꯥꯏꯍꯥꯛ ꯋꯥꯔꯤ ꯁꯥꯟꯅꯔꯒ ꯅꯨꯃꯤꯠꯇꯨ ꯍꯧꯈ꯭ꯔꯦ꯫ ꯃꯤꯔꯝꯗ ꯃꯌꯨꯝ ꯄꯥꯟꯕꯤ ꯔꯣꯖꯤꯗꯨ ꯃꯥꯒꯤ ꯑꯦꯀꯥꯎꯟꯗ ꯄꯩꯁꯥ ꯀꯥꯞꯄꯛꯄꯗꯨ ꯃꯄꯨꯔꯣꯏꯕ ꯔꯣꯍꯤꯠꯇ ꯈꯪꯍꯜꯂꯝꯗꯦ꯫ ꯃꯍꯥꯛ ꯑꯌꯨꯛ ꯉꯟꯇꯥ ꯍꯧꯒꯠꯂꯒ ꯆꯠꯈꯤꯅꯕ ꯁꯦꯝ ꯁꯥꯔꯝꯃꯤ꯫ ꯄꯣꯠ ꯆꯩ ꯃꯔꯨ ꯑꯣꯏꯕ ꯈꯔꯗꯃꯛ ꯌꯣꯝꯁꯤꯜꯂꯒ ꯌꯨꯝꯗꯨ ꯊꯥꯗꯣꯛꯇꯨꯅ ꯂꯣꯟꯅ ꯆꯦꯜꯂꯛꯏ꯫ ꯇꯦꯛꯁꯤ ꯇꯣꯡꯗꯨꯅ ꯃꯍꯥꯛ ꯑꯦꯌꯥꯔꯄꯣꯔꯠ ꯇꯥꯟꯅ ꯂꯥꯛꯏ꯫ ꯇꯤꯀꯦꯠꯀꯤ ꯀꯥꯎꯟꯇꯔ ꯑꯗꯨꯗꯒꯤ ꯈꯨꯗꯛꯀꯤ ꯑꯣꯏꯕ ꯇꯤꯀꯦꯠ ꯀꯛꯂꯝꯃꯤ꯫ ꯑꯗꯨꯕꯨ ꯈꯨꯗꯛꯇ ꯀꯛꯂꯕꯁꯨ ꯔꯤꯄꯣꯔꯠꯀꯤ ꯄꯨꯡ ꯇꯥꯗ꯭ꯔꯤꯕꯅꯤꯅ ꯃꯍꯥꯛ ꯋꯦꯇꯤꯡ ꯁꯦꯗꯇ ꯐꯝꯂꯒ ꯂꯩꯔꯝꯃꯤ꯫ ꯑꯌꯨꯛꯀꯤ ꯀꯩꯝꯇ ꯆꯥꯗ꯭ꯔꯤꯕꯅ ꯀꯣꯐꯤ ꯂꯩꯔꯨꯅꯕ ꯀꯦꯕ ꯑꯃꯗ ꯊꯣꯔꯛꯄꯗ ꯈꯔ ꯂꯥꯞꯇꯛꯅ ꯃꯄꯨꯔꯣꯏꯕ ꯂꯥꯛꯄꯗꯨ ꯎꯔꯝꯃꯤ꯫ ꯃꯗꯨ ꯎꯕꯗ ꯔꯣꯖꯤ ꯄꯥꯈꯠꯄꯅ ꯃꯁꯥꯗꯨ ꯊꯛ ꯊꯛ ꯅꯤꯛꯂꯝꯃꯤ꯫ ꯈꯣꯡꯂꯩ ꯊꯨꯅ ꯃꯍꯥꯛ ꯑꯅꯛꯄ ꯑꯗ꯭ꯋꯥꯏꯗ ꯂꯩꯕ ꯂꯦꯗꯤꯁꯀꯤ ꯋꯥꯁꯔꯨꯝ ꯑꯃꯗ ꯆꯪꯈꯤꯔꯝꯃꯤ꯫ ꯔꯣꯍꯤꯠꯁꯨ ꯑꯁꯤꯡꯕ ꯃꯤ ꯑꯣꯏꯕꯅ ꯄꯦꯁꯦꯟꯖꯔꯁꯤꯡꯒꯤ ꯂꯤꯁꯇꯨ ꯌꯦꯡꯂꯝꯃꯤ꯫ ꯏꯃꯥꯔꯖꯦꯟꯁꯤꯒꯤ ꯇꯤꯀꯦꯠ ꯀꯛꯇꯨꯅ ꯌꯥꯎꯔꯝꯂꯤꯕꯗꯨ ꯎꯕꯗ ꯃꯍꯥꯛꯅ ꯄꯨꯂꯤꯁꯇ ꯀꯝꯄ꯭ꯂꯦꯟ ꯇꯧꯔꯝꯃꯤ꯫ ꯄꯨꯂꯤꯁ ꯑꯗꯨꯁꯨ ꯊꯥꯖꯔꯗꯨꯅ ꯇꯤꯀꯦꯠꯇꯨ ꯀꯦꯟꯁꯦꯜ ꯇꯧꯅꯕ ꯍꯥꯏꯔꯝꯃꯤ꯫ ꯔꯣꯖꯤꯁꯨ ꯋꯥꯈꯜꯗ ꯈꯟꯖꯩ, "ꯑꯩꯅ ꯀꯤꯗꯨꯅ ꯑꯁꯨꯝꯅ ꯂꯣꯠ ꯂꯩꯕ ꯌꯥꯕ ꯅꯠꯇꯦ꯫ ꯁꯤꯔꯁꯤ ꯆꯪꯂ ꯆꯪ ꯐꯦꯁ ꯇꯧꯔꯒꯦꯗ꯫" ꯑꯗꯨ ꯍꯥꯏꯔꯒ ꯋꯥꯁꯔꯨꯝꯗꯒꯤ ꯄ꯭ꯔꯞ ꯄ꯭ꯔꯞ ꯊꯣꯔꯛꯏ꯫ ꯃꯄꯨꯔꯣꯏꯕꯅ ꯂꯩꯔꯤꯕ ꯃꯐꯝꯗꯨꯗ ꯆꯪꯉꯛꯏ꯫ ꯃꯈꯣꯏ ꯑꯅꯤ ꯉꯥꯏꯍꯥꯛ ꯃꯌꯥꯝ ꯃꯥꯡꯗꯨꯗ ꯃꯔꯩ ꯌꯦꯠꯅꯗꯨꯅ ꯈꯠꯅ ꯆꯩꯅꯔꯝꯃꯤ꯫ ꯅꯨꯄꯤꯗꯨꯅ ꯃꯌꯥꯝ ꯃꯥꯡꯗꯨꯗ ꯇꯧꯁꯤꯟꯅꯔꯒ ꯀꯞꯁꯤꯟꯅꯔꯛꯏ꯫ ꯅꯨꯄꯥꯗꯨꯒꯤ ꯃꯔꯝꯗ ꯃꯌꯥꯝꯗ ꯂꯣꯏꯅ ꯍꯥꯏꯗꯣꯔꯛꯏ꯫ ꯃꯌꯨꯝꯒꯤ ꯃꯄꯥꯗꯨ ꯀꯟꯅ ꯅꯥꯗꯨꯅ ꯍꯣꯁꯄꯤꯇꯥꯜꯗ ꯄꯨꯈꯠꯂꯦ, ꯑꯗꯨꯒꯤ ꯆꯠꯄꯅꯤ ꯍꯥꯏꯖꯤꯟꯅꯩ꯫ ꯃꯥꯅ ꯉꯝꯅꯕ ꯀꯞꯄ ꯂꯥꯎꯕ ꯇꯧꯗꯨꯅ ꯃꯍꯥꯛꯄꯨ ꯕꯣꯔꯗꯤꯡ ꯄꯥꯁ ꯇꯧꯍꯟꯈꯤ꯫ ꯃꯉꯣꯟꯗ ꯃꯇꯝ ꯄꯨꯝꯕꯗ ꯑꯣꯠ ꯅꯩꯗꯨꯅ ꯂꯩꯕꯒꯤ ꯂꯃꯟ ꯑꯗꯣ ꯃꯅꯨꯡ ꯆꯪꯂꯝꯗꯥꯏꯗ ꯃꯃꯤꯠꯇꯨ ꯈꯥꯅ ꯌꯦꯡꯂꯒ ꯃꯤꯠꯆꯤ ꯈꯠꯆꯤꯜꯂꯝꯃꯤ꯫ ꯃꯁꯥꯅ ꯍꯥꯟꯅꯗꯤ ꯋꯥꯈꯜ ꯈꯟꯊꯍꯧꯗꯕ, ꯊꯧꯗꯣꯛ ꯊꯣꯛꯂꯀꯥꯟꯗ ꯒ꯭ꯌꯥꯟ ꯇꯥꯔꯛꯄ ꯍꯥꯏꯕꯗꯨ ꯔꯣꯖꯤꯅꯤ꯫ ꯑꯁꯤꯕꯒꯤ ꯈꯌꯥꯠꯇꯒꯤ ꯃꯊ꯭ꯋꯥꯏ ꯀꯟꯖꯅꯕ ꯍꯣꯠꯅꯗꯨꯅ ꯃꯍꯥꯛ ꯎꯆꯤꯟ ꯅꯥꯆꯤꯟꯅ ꯏꯔꯝꯗꯝ ꯀꯪꯂꯩꯄꯥꯛ ꯌꯧꯔꯛꯈꯤ꯫ ꯃꯆꯥꯒꯤ ꯃꯥꯏꯊꯣꯡ ꯎꯕꯗ ꯔꯣꯁꯅꯤꯗꯨ ꯍꯔꯥꯎꯕꯒꯤ ꯃꯄꯤ ꯇꯥꯔꯗꯨꯅ, "ꯏꯃꯥꯒꯤ ꯏꯕꯦꯝꯃ꯫" "ꯏꯃꯥ, ꯅꯆꯥ ꯂꯥꯛꯑꯦ꯫ ꯍꯧꯖꯤꯛꯇꯤ ꯑꯩꯍꯥꯛ ꯏꯔꯝꯗꯝꯁꯤꯗ ꯂꯩꯔꯅꯤꯌꯦ꯫ ꯏꯁꯥꯒꯤ ꯏꯔꯝꯗꯝꯗꯒꯤ ꯍꯦꯟꯕ ꯀꯔꯤꯁꯨ ꯂꯩꯔꯝꯗ꯭ꯔꯦ꯫" "ꯐꯔꯦ, ꯏꯆꯥꯅ ꯇꯦꯛꯇ ꯀꯥꯏꯗꯅ ꯌꯨꯝꯁꯤꯗ ꯌꯧꯔꯛꯄꯁꯦ ꯏꯃꯥ ꯍꯥꯏꯅꯤꯡꯉꯥꯏ ꯂꯩꯇꯅ ꯅꯨꯡꯉꯥꯏꯔꯦ꯫ ꯁꯦ ꯁꯦ, ꯃꯩꯁꯦ ꯑꯣꯛꯂꯁꯤ꯫" ꯔꯣꯖꯤ ꯆꯍꯤ 7 ꯍꯦꯟꯅ ꯃꯌꯨꯝ ꯄꯥꯜꯂꯛꯄꯕꯨ ꯃꯆꯥꯗꯤ ꯌꯥꯎꯔꯝꯗꯦ꯫ ꯃꯄꯥꯟ ꯂꯝꯗ ꯂꯩꯔꯨꯕꯒꯤ ꯈꯔꯕꯨꯗꯤ ꯁꯤꯡꯖꯔꯝꯃꯤ, ꯇꯥꯠ ꯄꯥꯠꯁꯨ ꯈꯔ ꯍꯩꯖꯔꯝꯃꯤ꯫ ꯑꯗꯨꯅ ꯃꯍꯥꯛ ꯍꯤꯡꯕ ꯉꯝꯂꯤꯕꯅꯤ꯫ ꯀꯅꯥꯒꯨꯝꯕꯤ ꯃꯩꯇꯩ ꯆꯅꯨꯔꯥ ꯑꯄꯪꯕꯤ ꯑꯣꯏꯔꯕꯗꯤ ꯑꯁꯤꯕꯒꯤ ꯈ꯭ꯌꯥꯠꯇ ꯇꯥꯗꯨꯅ ꯊꯋꯥꯏ ꯑꯗꯣ ꯑꯔꯦꯝꯕꯗ ꯃꯥꯡꯈ꯭ꯔꯗꯧꯅꯤ꯫ ꯑꯁꯨꯝꯅ ꯔꯣꯖꯤꯁꯨ ꯃꯌꯥꯡꯗ ꯃꯌꯨꯝ ꯄꯥꯜꯂꯨꯔꯒ ꯍꯜꯂꯛꯇꯨꯅ ꯂꯩꯔꯔꯦ꯫ ꯃꯧꯄꯥ ꯑꯇꯣꯝꯕꯅꯗꯤ ꯍꯥꯟꯅ ꯃꯆꯦꯕꯨ ꯅꯨꯡꯁꯤꯔꯁꯨ ꯍꯧꯖꯤꯛꯇꯤ ꯍꯜꯂꯛꯄꯤ ꯍꯥꯏꯕꯗꯨ ꯑꯣꯏꯔꯕꯅꯤꯅ ꯀꯌꯥ ꯊꯋꯥꯏ ꯁꯥꯕꯤꯔꯝꯗꯦ꯫ ꯃꯥꯁꯨ ꯍꯧꯖꯤꯛꯇꯤ ꯖ꯭ꯋꯥꯔꯗ ꯂꯥꯏꯆꯨꯕ ꯅꯨꯄꯥ ꯍꯥꯏꯕꯗꯨ ꯑꯣꯏꯔꯕꯅꯤꯅ ꯃꯥꯅ ꯊꯣꯛꯄ ꯅꯣꯡꯉꯥꯟꯕꯒ ꯃꯌꯨꯝꯗꯒꯤ ꯆꯠꯈꯤ꯫ ꯍꯜꯂꯛꯑꯦ ꯑꯃꯨꯛ ꯆꯥꯛ ꯆꯥꯔꯒ ꯆꯠꯈꯤ꯫ ꯌꯨꯝꯒꯤ ꯃꯈꯥꯗ ꯉꯥꯏꯍꯥꯛꯇ ꯂꯩꯔꯝꯗꯦ꯫ ꯃꯆꯦꯅ ꯃꯧꯄꯥꯒꯤ ꯍꯣꯡꯂꯝꯂꯤꯕ ꯃꯇꯧ ꯑꯗꯨꯗ ꯁꯥꯎꯔꯗꯨꯅ, "ꯑꯇꯣꯝꯕ, ꯅꯪ ꯌꯥꯝꯅ ꯍꯦꯟꯃꯜꯂꯦꯀꯣ꯫ ꯏꯃꯥ ꯏꯄꯥꯅ ꯄꯩꯁꯥ ꯑꯁꯨꯛ ꯆꯪꯅ ꯅꯪꯕꯨ ꯃꯤꯔꯝꯗ ꯃꯍꯩ ꯇꯝꯍꯜꯂꯨꯔꯤꯕꯗꯣ ꯖꯨꯋꯥ ꯁꯥꯟꯅꯅꯕ, ꯆꯨꯔꯨꯞ ꯌꯨ ꯊꯛꯅꯕ꯭ꯔꯣ?" ꯔꯣꯖꯔ ꯅꯣꯛꯐꯦꯠ ꯇꯧꯔꯒ, "ꯆꯦꯆꯧ, ꯑꯐꯕꯅ ꯐꯠꯇꯕꯗꯤ ꯋꯥꯔꯛꯅꯩ꯫ ꯏꯁꯨ ꯏꯀꯥꯏꯅꯩ꯫ ꯏꯀꯥꯏꯔꯕꯅꯤꯅ ꯅꯦꯆꯔꯗꯣ ꯈꯨꯗꯛꯇ ꯅꯠꯇ꯭ꯔꯕꯁꯨ ꯇꯞꯅ ꯇꯞꯅ ꯍꯣꯡꯗꯣꯛꯈꯤꯕ ꯌꯥꯎꯋꯦ꯫ ꯑꯗꯨꯕꯨ ꯑꯩꯗꯤ ꯅꯣꯡꯃ ꯅꯣꯡꯃꯒꯤ ꯐꯠꯇꯕ ꯍꯦꯜꯂꯛꯀꯅꯤ꯫ ꯃꯁꯤꯗ ꯆꯦꯆꯧꯅ ꯋꯥꯔꯛꯄꯒꯤ ꯍꯛ ꯂꯩꯇꯦ꯫ ꯃꯔꯝ ꯍꯥꯏꯕꯨ ꯅꯁꯥꯅ ꯈꯪꯖꯔꯣ꯫ ꯆꯦꯆꯧꯕꯨ ꯀꯌꯥꯝ ꯐꯕ ꯅꯨꯄꯤꯅꯣ? ꯅꯁꯥꯅ ꯐꯔꯒ ꯃꯤ ꯋꯥꯔꯛꯑꯣ꯫ ꯅꯁꯥꯗꯤ ꯖꯨꯠ ꯆꯥꯗ꯭ꯔꯒ ꯃꯤ ꯋꯥꯔꯛꯄꯤꯒꯅꯨ꯫ ꯃꯇꯝꯁꯦ ꯌꯥꯝꯅ ꯆꯥꯎꯈꯠꯂꯕꯅꯦ꯫" ꯔꯣꯖꯔ ꯑꯗꯨ ꯍꯥꯏꯔꯝꯂꯒ ꯍꯥꯟꯅꯒꯨꯝ ꯖꯨꯋꯥ ꯁꯥꯟꯅꯕ ꯆꯠꯈ꯭ꯔꯦ꯫ ꯔꯣꯖꯤꯁꯨ ꯃꯧꯄꯥꯅ ꯑꯗꯨꯝꯅ ꯍꯥꯏꯔꯝꯕꯗꯨꯗ ꯃꯊ꯭ꯋꯥꯏ ꯅꯨꯡꯉꯥꯏꯇ꯭ꯔꯗꯨꯅ ꯀꯞꯄꯒ ꯂꯩꯖꯍꯧꯏ꯫ ꯔꯣꯖꯤꯅ ꯑꯁꯨꯝꯅ ꯀꯞꯄꯗꯨꯗ ꯃꯃꯥ ꯏꯕꯦꯝꯃꯗꯨ ꯊꯣꯔꯛꯏ꯫ "ꯕꯦꯝꯃ, ꯅꯧꯄꯥꯗꯤ?" "ꯍꯩꯃꯥ, ꯏꯆꯥꯕꯨ ꯀꯞꯄꯤꯔꯣ? ꯀꯅꯥꯅ ꯀꯩ ꯍꯥꯏꯔꯛꯑꯒꯦ ꯑꯃꯨꯛ ꯏꯆꯥꯗ?" ꯔꯣꯖꯤ ꯃꯄꯤꯗꯨ ꯇꯩꯊꯣꯛꯆꯩ꯫ ꯏꯃꯥ, ꯍꯜꯂꯛꯄꯤ ꯑꯣꯏꯔꯨꯕꯅ ꯍꯦꯛ ꯄꯣꯛꯃꯤꯟꯅꯕ ꯏꯄ꯭ꯋꯥꯅ ꯐꯥꯎ ꯉꯁꯤꯗꯤ ꯃꯆꯦ ꯑꯩꯕꯨ ꯅꯨꯡꯁꯤꯕꯤꯗ꯭ꯔꯦ, ꯃꯤꯔꯥꯏꯕꯤꯔꯛꯂꯦ꯫ ꯏꯃꯥꯒꯤ ꯕꯦꯝꯃ, ꯑꯗꯨꯝꯅ ꯍꯥꯏꯅꯨ꯫ ꯃꯆꯦꯕꯨ ꯀꯩꯒꯤ ꯃꯧꯄ꯭ꯋꯥꯅ ꯅꯨꯡꯁꯤꯗꯅꯤ? ꯀꯩꯒꯤ ꯑꯗꯨꯝꯅ ꯅꯄꯨꯛꯅꯤꯡ ꯁꯣꯟꯊꯔꯤꯕꯅꯣ ꯍꯥ, ꯅꯆꯤꯟ ꯅꯅꯥꯎꯕꯣ? ꯂꯥꯛꯑꯣ, ꯂꯥꯛꯑꯣ, ꯄꯨꯡꯁꯦ 11 ꯇꯥꯗꯣꯔꯦ, ꯆꯥꯛ ꯆꯥꯔꯨꯔꯁꯤ꯫ ꯑꯁꯨꯝꯅ ꯔꯣꯖꯤꯗꯨ ꯃꯃꯥꯅ ꯊꯦꯝꯖꯤꯟꯕꯤꯕꯗꯒꯤ ꯏꯃꯨꯡꯗ ꯆꯪꯈ꯭ꯔꯦ꯫ ꯁꯣꯝꯗꯅ ꯔꯣꯖꯔꯗꯨ ꯑꯃꯨꯛ ꯖꯨꯋꯥ ꯁꯥꯟꯅꯐꯝ ꯌꯧꯔꯗꯨꯅ, "ꯑꯣꯏ, ꯆꯦꯗꯣ ꯑꯩꯒꯤꯁꯨ ꯌꯦꯜꯂꯨꯀꯣ꯫" ꯕꯣꯔꯤꯁꯅ, "ꯄꯩꯁꯥ ꯑꯃꯨꯛ ꯂꯧꯔꯤꯔꯣ ꯅꯪꯕꯣ?" "ꯍꯣꯏ꯫" "ꯑꯗꯨꯗꯤ ꯉꯔꯥꯡ ꯄꯣꯛꯈꯥꯏꯕꯒꯤ 600ꯇꯨ ꯄꯤꯔꯛꯑꯣ꯫" "ꯑꯁ, ꯅꯪ ꯁꯤꯁꯨ ꯍꯦꯛ ꯂꯥꯛꯄꯒ ꯗꯥꯎ ꯍꯥꯠꯄꯗꯨ ꯇꯧꯔꯛꯀꯅꯨ꯫ ꯄꯤꯒꯦ, ꯀꯩꯁꯨ ꯍꯥꯠꯂꯣꯏ ꯅꯪ ꯄꯩꯁꯥꯗꯣ ꯑꯩꯅ꯫" "ꯑꯗꯨꯏ ꯅꯠꯇꯦꯗ ꯚꯥꯏ, ꯉꯁꯤꯗꯤ ꯌꯥꯗ꯭ꯔꯦꯅꯦ, ꯄꯣꯛꯈꯥꯏꯕꯗ ꯄꯣꯛꯈꯥꯏꯕꯗ ꯃꯉꯥꯔꯛ ꯁꯨꯔꯦ꯫" "ꯗꯥꯎꯗꯣ ꯌꯥꯗ꯭ꯔꯗꯤ ꯁꯤꯀ꯭ꯋꯦꯟꯁ ꯆꯥꯔꯒ ꯌꯥꯎ ꯌꯥꯗ꯭ꯔꯣ?" "ꯑꯗꯨꯁꯨ ꯄꯣꯔ ꯃꯌꯥꯝ ꯆꯪꯕꯁꯤꯗ ꯌꯥꯎꯅꯤꯡꯗꯅ ꯍꯦꯛꯇ ꯆꯦ ꯆꯤꯡꯂꯨꯕꯅꯦ꯫ ꯔꯥꯎꯟ ꯐꯥꯗ꯭ꯔꯤꯉꯩꯗ ꯍꯦꯛꯇ ꯂꯣꯏꯁꯤꯟꯅꯔꯛꯏ꯫ ꯏꯔꯤꯛ ꯉꯁꯤꯗꯤ ꯗꯥꯎ ꯀꯥꯞꯄꯤꯕꯅꯦ꯫ ꯍꯧꯔꯁꯤꯁꯦ, ꯀꯥꯟꯅꯗꯦ, ꯃꯇꯝ ꯃꯥꯡꯍꯟꯒꯨꯝꯁꯦ꯫" ꯃꯈꯣꯏ ꯇꯔꯨꯛ ꯔꯝꯃꯤ ꯁꯥꯟꯅꯔꯝꯃꯤ꯫ ꯔꯣꯖꯔ ꯆꯦ ꯌꯦꯜꯂꯛꯄꯗꯨ ꯆꯤꯡꯈꯠꯂꯝꯃꯤ꯫ ꯄꯋꯥꯔ ꯃꯔꯤ ꯆꯪꯕꯗꯨꯗ ꯔꯥꯎꯟꯗꯨ ꯌꯥꯎꯁꯤꯟꯈ꯭ꯔꯦ꯫ ꯑꯗꯩꯗꯤ ꯃꯈꯣꯏ ꯇꯔꯨꯛꯃꯛ ꯑꯝꯇ ꯌꯥꯎꯗꯕ ꯌꯥꯎꯔꯝꯗꯦ꯫ ꯇꯔꯨꯛꯃꯛ ꯂꯣꯏꯅ ꯁꯥꯟꯅꯔꯝꯃꯤ꯫ ꯔꯥꯎꯟ ꯑꯍꯨꯝ ꯁꯨꯔꯛꯄꯗ ꯏꯔꯤꯛꯅ ꯀꯥꯈꯤ꯫ ꯑꯗꯩ ꯔꯣꯖꯔ ꯃꯇꯣꯝꯇ ꯁꯤꯀ꯭ꯋꯦꯟꯁ ꯁꯥꯕ ꯉꯝꯗꯅ ꯄꯣꯛꯈꯥꯏꯍꯧꯏ꯫ ꯁꯤꯀ꯭ꯋꯦꯟꯁ ꯁꯥꯗꯕꯒꯤ ꯄꯣꯛꯈꯥꯏꯕꯒꯤ ꯏ ꯀꯥꯔꯤꯉꯩꯗꯨꯗ ꯑꯕꯦꯝ ꯐꯣꯟ ꯇꯧꯔꯛꯏ꯫ "ꯑꯁ, ꯀꯅꯥꯅꯣ ꯁꯤꯅ ꯑꯃꯨꯛ ꯇꯟꯖꯥꯁꯤꯗ?" ꯐꯣꯟꯗꯨ ꯌꯦꯡꯂꯨꯕꯗ ꯑꯕꯦꯝ ꯑꯣꯏꯔꯝꯕꯗꯨꯗ, "ꯍꯜꯂꯣ?" "ꯀꯥꯏꯗ ꯂꯩꯒꯦ?" "ꯀꯩꯒꯤꯅꯣ?" "ꯑꯩꯅ ꯍꯪꯉꯤꯁꯦ ꯍꯥꯟꯅ ꯈꯨꯝꯃꯣ꯫" "ꯖꯨꯋꯥ ꯁꯥꯟꯅꯔꯤ꯫" "ꯅꯪ ꯑꯗꯨ ꯁꯥꯟꯅꯔꯨꯅꯨ ꯍꯥꯏꯕ ꯅꯠꯇ꯭ꯔꯣ? ꯍꯥ? ꯑꯩꯅ ꯑꯗꯨ ꯇꯣꯛꯑꯣꯅ꯫" "ꯏꯄꯥ ꯏꯃꯥꯅꯐꯥꯎ ꯊꯤꯡꯗ꯭ꯔꯒ ꯅꯪꯅ ꯍꯥꯏꯔꯒ ꯍꯦꯛꯇ ꯏꯟꯒꯗ꯭ꯔꯣ ꯑꯩꯅ?" "ꯐꯔꯦ, ꯑꯗꯨ ꯑꯣꯏꯔꯗꯤ ꯅꯪ ꯑꯩꯒ ꯇꯣꯛꯅꯔꯁꯤ꯫" "ꯗꯔꯀꯥꯔ ꯇꯥꯗꯦ, ꯊꯝꯃꯣ꯫ ꯅꯪ ꯀꯣꯏꯗ꯭ꯔꯁꯨ ꯌꯥꯏ꯫ ꯖꯨꯋꯥꯗꯒꯤ ꯅꯪꯅ ꯀꯩꯁꯨ ꯍꯦꯟꯗꯦ꯫ ꯖꯨꯋꯥꯁꯤꯅ ꯃꯔꯨꯅꯦ ꯑꯩꯒꯤꯗꯤ꯫" ꯑꯕꯦꯝꯗꯨ ꯁꯥꯎꯔꯒ ꯄꯥꯏꯔꯝꯂꯤꯕ ꯐꯣꯟꯗꯨ ꯂꯥꯛꯇꯅ ꯂꯪꯈꯤ꯫ ꯔꯣꯖꯔꯁꯨ ꯀꯩꯁꯨ ꯊꯧꯁꯥꯗꯅ ꯁꯥꯟꯅꯕꯗꯨ ꯃꯈꯥ ꯆꯠꯊꯔꯝꯃꯤ꯫ ꯀꯥꯗ ꯄꯣꯠ ꯆꯩ ꯂꯪꯕꯒꯤ ꯃꯈꯣꯜ ꯇꯥꯗꯨꯅ ꯔꯥꯅꯤ ꯄ꯭ꯔꯞ ꯄ꯭ꯔꯞ ꯆꯪꯂꯛꯏ꯫ "ꯕꯦꯝ, ꯕꯦꯝ!" ꯕꯦꯝ ꯁꯥꯎꯔꯒ ꯀꯟꯅ, "ꯀꯩꯅꯣ?" ꯔꯥꯅꯤꯅ, "ꯀꯩꯅꯣ ꯂꯪꯈ꯭ꯔꯤꯗꯨꯕꯣ?" "ꯀꯨꯁꯤꯅꯦ ꯀꯨꯁꯤ, ꯍꯪꯂꯛꯀꯅꯨ ꯀꯅꯥꯝꯇꯅ ꯑꯩꯅ ꯇꯧꯕ ꯊꯕꯛꯇ꯫" "ꯍꯩꯃꯥ, ꯀꯩꯅꯦꯒꯦ ꯁꯤꯗꯤ? ꯍꯩ, ꯆꯥꯛ ꯑꯁꯤ ꯆꯥꯊꯣꯛꯎꯀꯣ, ꯃꯃꯥ ꯀꯣꯂꯦꯖ ꯆꯠꯂꯦ꯫" "ꯌꯥꯔꯦ, ꯆꯠꯇꯧꯕ ꯆꯠꯈ꯭ꯔꯣ, ꯆꯥꯅꯤꯡꯂꯀꯥꯟꯗ ꯆꯥꯒꯦ꯫" ꯂꯥꯎꯅꯔꯤꯕꯗꯨ ꯇꯥꯔꯗꯨꯅ ꯑꯍꯜ ꯑꯣꯏꯔꯕ ꯂꯨꯈꯣꯏꯅ, "ꯍꯣꯏ, ꯏꯁꯨ ꯁꯅꯥ, ꯑꯍꯜ ꯂꯃꯟꯗ ꯁꯪꯒꯠꯂꯒ ꯈꯨꯝꯒꯅꯨꯀꯣ, ꯑꯗꯨꯝꯕ ꯃꯇꯨꯡꯗ ꯇꯧꯒꯦ ꯍꯥꯏꯅ ꯈꯟꯒꯅꯨ꯫" ꯀꯥꯗꯨꯗꯒꯤ ꯑꯕꯦꯝꯅ, "ꯌꯥꯔꯦ ꯍꯅꯨꯕꯥ, ꯅꯪ ꯃꯁꯨ ꯆꯒꯠ ꯆꯒꯠ, ꯏꯅ ꯏ ꯀꯥꯕꯅꯦ꯫ ꯇꯥꯏꯅꯐꯝ ꯈꯪꯗꯗꯅ ꯅꯉꯣꯟꯗ ꯑꯣꯏꯅ ꯇꯥꯏꯅꯔꯛꯀꯅꯤ꯫" ꯃꯆꯥꯅꯨꯄꯤꯅ ꯑꯗꯨꯝꯅ ꯃꯄꯨꯗ ꯃꯆꯤꯟ ꯍꯪꯒꯠꯂꯒ ꯈꯨꯝꯃꯛꯄꯗꯨ ꯃꯃꯥ ꯏꯕꯦꯝꯃ ꯔꯥꯅꯤꯅ ꯃꯆꯥꯗ ꯆꯩꯕꯗꯤ ꯂꯥꯏꯔꯗꯅ ꯃꯀꯨꯕꯣꯛꯇ ꯑꯣꯏꯅ ꯑꯣꯟꯈꯠꯂꯒ, "ꯁꯥꯎꯔꯦ ꯈꯪꯂꯗꯤ ꯕꯕꯥꯁꯨ ꯋꯥꯗꯣ ꯉꯥꯡꯂꯨꯔꯅꯨ꯫ ꯑꯍꯜ ꯑꯃ ꯑꯣꯏꯕꯒꯤ ꯇꯨꯃꯤꯟꯅ ꯍꯤꯞꯄꯨꯁꯣ꯫ ꯂꯦꯝꯅ ꯂꯩꯕꯤꯌꯨ ꯍꯥꯏꯖꯔꯤꯕ꯫" ꯑꯗꯨ ꯍꯥꯏꯔꯝꯂꯒ ꯔꯥꯅꯤꯁꯨ ꯗ꯭ꯔꯥꯏꯚꯔ ꯕꯣꯏꯅꯥꯎꯒ ꯂꯣꯏꯅꯅ ꯀꯣꯂꯦꯖꯇ ꯆꯠꯈ꯭ꯔꯦ꯫ ꯂꯨꯈꯣꯏ ꯑꯗꯨ ꯃꯃꯧꯅ ꯑꯗꯨꯝꯅ ꯍꯥꯏꯔꯝꯕꯗꯨ ꯃꯊ꯭ꯋꯥꯏ ꯅꯨꯡꯉꯥꯏꯖꯔꯝꯗꯦ꯫ ꯃꯊꯟꯇ ꯃꯨꯔꯨꯝ ꯃꯨꯔꯨꯝ ꯁꯣꯟꯖꯩ꯫ "ꯀꯥ ꯍꯦꯜꯂꯕꯁꯨ ꯃꯤꯁꯦ ꯃꯥꯡꯕꯅꯦ꯫ ꯅꯨꯡꯁꯤꯔꯤꯅꯤ ꯍꯥꯏꯗꯨꯅ ꯏꯁꯨꯁꯦ ꯋꯥꯔꯛꯄꯤꯗ꯭ꯔꯦ꯫ ꯑꯁꯤꯅꯗꯤ ꯃꯤ ꯇꯤꯟꯅꯕ ꯌꯥꯔꯣꯏ꯫ ꯃꯤꯒꯤ ꯃꯌꯨꯝꯗ ꯍꯌꯦꯡ ꯀꯃꯥꯏꯅ ꯂꯩꯔꯨꯅꯤ? ꯑꯣꯟꯊꯣꯛꯄꯒꯤ ꯏꯆꯥ ꯏꯃꯧꯅꯤꯗꯀꯣ, ꯒ꯭ꯌꯥꯟ ꯇꯥꯗꯦꯗꯀꯣ꯫" ꯑꯕꯦꯝꯗꯨ ꯁꯥꯎꯔꯒ ꯐꯃꯨꯡꯗ ꯍꯤꯞꯄꯤ꯫ ꯑꯗꯨꯒ ꯋꯥꯈꯜ ꯖꯥꯠ ꯖꯥꯠ ꯈꯜꯂꯛꯏ꯫ "ꯃꯥꯅ ꯑꯩꯕꯨ ꯖꯨꯋꯥꯗꯒꯤ ꯑꯩꯅ ꯍꯦꯟꯗꯦ ꯀꯥꯏꯅ ꯎꯁꯤꯠꯇꯕ꯫ ꯈꯪꯅꯤꯗꯅ, ꯅꯄꯨꯟꯁꯤꯗꯣ ꯂꯩꯈꯥ ꯇꯥꯒꯦꯗꯅꯤ ꯑꯩꯉꯣꯟꯗ ꯎꯁꯤꯠꯇ꯭ꯔꯗꯤ꯫ ꯀꯥꯟꯅꯗꯦ, ꯖꯦꯀꯣꯕ ꯑꯃꯨꯛ ꯃꯃꯥꯡꯗ ꯀꯣꯏꯊꯒꯦ꯫ ꯀꯩꯗꯧꯖꯔꯨꯅꯦꯒꯦ? ꯀꯦꯠꯇꯨꯝ ꯀꯦꯠꯂꯦ꯫"